ꯑꯩꯈꯣꯏ ꯂꯣꯟꯗꯨꯕꯨ ꯀꯌꯥꯃꯨꯛ ꯂꯧꯕ ꯌꯥꯅꯤ ꯍꯥꯏꯒꯦ? ꯂꯥꯛ 20-25ꯃꯨꯛꯇꯤ ꯂꯧ ꯌꯥꯅꯤ ꯍꯥꯏꯍꯧꯏꯅꯦ. ꯑꯗꯨ ꯑꯌꯤꯡꯕꯤ, ꯑꯗꯨ ꯑꯃꯨꯛ ꯂꯧꯔꯨꯕꯗ ꯍꯥꯟꯅꯒꯤ ꯊꯤꯔꯤꯗꯨꯒ ꯇꯣꯂꯣꯞꯄꯨ ꯑꯝꯇ ꯂꯦꯝꯃꯔꯣꯏꯕ. ꯀꯣꯟꯅ ꯂꯧꯔꯁꯤꯕ ꯑꯌꯤꯡꯕꯤ. ꯌꯥꯔꯦ, ꯍꯧꯖꯤꯛ ꯅꯍꯥ ꯑꯣꯏꯔꯤꯉꯩꯗ ꯆꯥꯎꯊꯣꯛꯅꯕ ꯇꯧꯍꯧꯗꯗꯅ ꯀꯔꯝ ꯀꯥꯟꯗ ꯆꯥꯎꯊꯣꯛꯅꯕ ꯇꯧꯗꯣꯔꯤꯒꯦ? ꯅꯪꯒꯤ ꯑꯗꯨꯒꯨꯝꯕ ꯅꯨꯄꯥ ꯊꯣꯛꯇꯕ ꯅꯇꯧꯗꯨꯅꯅꯦ ꯅꯄꯨꯟꯁꯤꯗ ꯃꯤꯅꯥꯏ ꯑꯣꯏꯅ ꯂꯦꯟꯗꯣꯏꯁꯦ. ꯌꯥꯏꯃ. ꯁꯦ, ꯍꯦ ꯇꯨꯠ! ꯅꯃꯥꯏꯗꯨ ꯈꯨꯖꯤꯟꯅ ꯒ꯭ꯔꯣꯡ ꯈꯣꯠꯇꯅ. ꯍꯥꯏ, ꯇꯞꯅ ꯉꯥꯡꯅ ꯌꯥꯗ꯭ꯔꯅꯦ ꯅꯈꯣꯏꯕꯣ? ꯑꯁ, ꯏꯆꯦ ꯑꯩꯗꯤꯅꯦ, ꯑꯩꯈꯣꯏ ꯇꯥꯆꯧꯗꯨꯅ ꯅꯨꯄꯤ ꯑꯉꯥꯡꯅ ꯉꯝꯕ ꯅꯨꯄꯥ ꯅꯠꯇꯦꯀꯣ. ꯏꯆꯦ, ꯂꯥꯛꯑꯣ, ꯀꯥꯈꯠꯂꯣ ꯂꯥꯛꯑꯣ ꯏꯆꯦ. ꯅꯈꯣꯏꯒꯤ ꯑꯦꯛꯖꯥꯝꯒꯤ ꯐꯣꯔꯝ ꯐꯤꯜ ꯑꯞꯇꯨꯕꯨ ꯉꯁꯤꯅ ꯂꯥꯁ ꯗꯦꯠꯅꯦꯕ? ꯍꯣꯏ, ꯃꯥꯅꯦ ꯇꯥꯆꯧ. ꯅꯠꯇꯦ, ꯁꯦꯟꯕꯨ ꯀꯌꯥꯅꯣꯕ? ꯇꯥꯆꯧ, 3,250 ꯈꯛꯇꯅꯦ. 3,250? ꯀꯩꯒꯤ ꯄꯩꯁꯥꯅꯣ? ꯀꯩꯒꯤ ꯄꯩꯁꯥꯅꯣ ꯇꯧꯔꯤꯗꯨꯕꯣ? ꯑꯩꯈꯣꯏ ꯂꯟꯆꯦꯟꯕꯤꯒꯤ ꯑꯦꯛꯖꯥꯝꯒꯤ ꯐꯣꯔꯝ ꯐꯤꯜ ꯑꯞꯇꯣ ꯑꯗꯣ ꯉꯁꯤꯅ ꯂꯥꯁ ꯗꯦꯠ ꯑꯣꯏꯔ ꯃꯥꯜꯂꯦ. ꯑꯣ, ꯑꯗꯨꯒꯨꯝꯕꯗꯨꯗꯤ ꯉꯔꯥꯡꯅ ꯍꯥꯏꯕ ꯀꯩꯗꯧꯒꯦ? ꯃꯤꯅ ꯊꯕꯛ ꯏꯪꯈꯥꯡ ꯆꯠꯊꯣꯛꯑꯝꯗꯥꯏꯗ ꯍꯥꯏꯌꯣꯗꯤ ꯀꯅꯥꯅ ꯇꯥꯛꯄꯤꯒꯦ? ꯏꯅꯝꯃ, ꯉꯔꯥꯡꯗꯤ ꯇꯥꯆꯧꯁꯨ ꯏꯅꯝꯃꯁꯨ ꯊꯕꯛ ꯆꯠꯊꯣꯛꯄꯗꯨꯗ ꯊꯦꯡꯅ ꯍꯜꯂꯛꯄꯗꯨꯗ ꯑꯩ ꯍꯥꯏꯗ꯭ꯔꯕꯅꯦ. ꯍꯦ, ꯅꯆꯤꯟꯗꯣ ꯈꯨꯝꯃꯛꯀꯅꯨ. ꯃꯤꯅ ꯊꯕꯛ ꯆꯠꯊꯣꯛꯑꯝꯗꯥꯏꯁꯤꯗꯅꯦ ꯑꯩꯕꯨ ꯁꯥꯎꯍꯜꯂꯛꯀꯅꯨ. ꯑꯗꯨ ꯂꯟꯆꯦꯟꯕꯤ, ꯑꯃꯔꯣꯝꯗ ꯅꯅꯝꯃꯅ ꯍꯥꯏꯔꯤꯁꯦ ꯌꯥꯝ ꯆꯨꯝꯈ꯭ꯔꯖꯥꯠꯅꯤ. ꯑꯩꯈꯣꯏꯅ ꯊꯕꯛ ꯆꯠꯂꯝꯗꯥꯏꯗ ꯈꯣꯏꯔꯥꯡ ꯈꯣꯏꯁꯥꯎꯅꯔ ꯆꯠꯂꯗꯤ ꯊꯕꯛꯇꯨꯕꯨ ꯀꯃꯥꯏꯅ ꯃꯥꯏ ꯄꯥꯛꯇꯣꯔꯤꯒꯦ? ꯑꯣ, ꯅꯪꯁꯨ ꯌꯥꯔꯦ. ꯑꯣꯏꯁꯨ ꯑꯣꯏꯔꯣꯏꯗꯕꯗꯅꯦ ꯁꯦꯟ ꯇꯤꯡꯅꯕꯅꯤ. ꯇꯣꯛꯀꯦ ꯇꯣꯛꯆꯔꯁꯅꯨ. ꯆꯠꯁꯤꯗ. ꯂꯟꯆꯦꯟꯕꯤ. ꯗꯥꯁꯒꯦꯟ, ꯂꯟꯆꯦꯟꯕꯤ. ꯁꯤꯗ ꯐꯝꯁꯤ ꯂꯥꯛꯑꯣ. ꯌꯥꯔꯦ. ꯁꯤꯗ ꯐꯝꯃꯒꯦ ꯌꯥꯔꯦ. ꯁꯤꯗꯅꯕꯨ ꯍꯦꯟꯅ ꯅꯨꯡꯉꯥꯏ. ꯑꯗꯨ ꯂꯟꯆꯦꯟꯕꯤ, ꯀꯩꯒꯤꯅꯣ ꯅꯪꯅ ꯉꯁꯤ ꯀꯣꯂꯦꯖ ꯆꯠꯇ꯭ꯔꯤꯗꯤ? ꯉꯁꯤꯁꯦ ꯍꯛꯆꯥꯡ ꯀꯌꯥ ꯅꯨꯡꯉꯥꯏꯇ꯭ꯔꯕ. 이씨, 렌젠비, 하잖아 해보다기네. 아이 로 강을 아버네. ngasi noi college form fill up tobagi aruba numini haidaini. Se, pisi saluro. Lairikta adugamna thawai yaujabi nangna exam thadaba haunade. Chaloba. Dasaken, lairik tambase ai toageda. As. Adumna khan haunade da. Atu kuina laik tamaga exam ya sida kedobogi toktoino. Se, nangi form fill up tobagi sel do. Ai mating pangage. Chaloba. Nene. Benao. Nene, nangwanda piyo na. Inihan na ngarang pirambani. Se, si paisalo. Se, paisalo ba? Benao, nang nini se, college sa pagi piro hong tuwa na, nang tayo, nang haidiya ni ba? Am tayo ba? Nene, college na ba pisi jalo lao. Lao ba? Ah, chalo ba? Kakase, Nene lo sandalo ere. Se, sina ne, nangi form fill up to, sina toro. Se, thiengani hai ba? Se ba, paisalo hai ba ni? Se, paisalo se. Ado, Benao, kakasagay na mo siya lagi ko. Nene,
ꯅꯦꯅꯦ ꯀꯥ ꯁꯥꯌꯟꯒ ꯄꯨꯟꯅ ꯆꯠꯃꯤꯟꯅꯈ꯭ꯔꯣꯕ ꯑꯩ ꯍꯥꯏꯒꯦ ꯕꯥ ꯕꯦꯅꯥꯎ ꯍꯥꯏꯔꯨꯔꯅꯨꯗ ꯑꯩ ꯍꯥꯏꯒꯦ ꯀꯥ ꯁꯥꯌꯟ ꯑꯩꯈꯣꯏ ꯅꯦꯅꯦꯒ ꯄꯨꯟꯅ ꯆꯠꯈ꯭ꯔꯣ ꯅꯦꯅꯦꯁꯦ ꯊꯦꯡꯉꯅꯤꯕ 야예 너 ꯅꯦꯅꯦ ꯆꯠꯂꯣꯕ 대나우 바이바이